ꯅꯣꯏ ꯁꯟꯁꯥ ꯍꯥꯠꯅꯦꯗꯥꯏ ꯑꯗꯣ ꯁꯟꯁꯥ ꯍꯥꯠꯅꯦꯗꯣ ꯑꯩꯗꯤ ꯊꯣꯡꯕ ꯆꯥ ꯌꯥꯗꯕꯅꯤꯅ ꯁꯟꯁꯥꯗꯣ ꯀꯦꯖꯤ ꯑꯃ ꯂꯣꯟꯅ ꯊꯝꯃꯨꯀꯣ ꯀꯌꯥꯅꯣ ꯇꯥ ꯇꯣꯝꯕ 140ꯅꯤ ꯍꯥꯏꯖꯅꯤ 180ꯅꯤ ꯁꯤꯅꯦ ꯐꯔꯦꯁꯦ 180ꯗꯣ ꯂꯧꯍꯧꯔꯣꯅ ꯄꯤꯕꯖꯥꯅꯤꯗ 180 ꯄꯤ ꯀꯥꯟꯁꯤꯗ ꯇꯥ ꯇꯣꯝꯕ ꯀꯔꯝ ꯀꯥꯟ ꯂꯥꯛꯇꯣꯏꯅꯣ ꯁꯤꯅꯤ ꯃꯥꯅ ꯍꯪꯉꯛꯏꯁꯤꯕꯣ ꯐꯔꯦ ꯀꯩꯝ ꯈꯜꯂꯨꯅꯨ ꯑꯩ ꯀꯣꯟꯅ ꯇꯞꯅ ꯂꯥꯛꯀꯦ ꯑꯩ ꯍꯣꯔꯦꯟ ꯂꯥꯏ ꯁꯦꯕꯥ ꯅꯨꯡꯕ ꯆꯠꯇꯣꯏꯅꯤ ꯆꯠꯂꯒ ꯑꯩ ꯂꯥꯛꯑꯀꯥꯟꯗ ꯊꯦꯡꯅ ꯂꯧꯒꯦ ꯑꯗꯣ ꯑꯉꯥꯡ ꯑꯩ ꯃꯥꯏꯀꯦ ꯑꯩꯗꯤ ꯕꯥꯃꯣꯟꯅꯤꯅ ꯁꯟꯁꯥ ꯆꯥꯕ ꯌꯥꯗꯦ ꯃꯤ ꯃꯃꯥꯡꯗ ꯈꯪꯍꯟꯕꯁꯨ ꯌꯥꯗꯦ ꯑꯗꯨꯅ ꯁꯟꯁꯥ ꯀꯦꯖꯤ ꯑꯃꯗꯣ ꯅꯪ ꯂꯣꯟꯅ ꯊꯝꯃꯝꯃꯣ ꯀꯅꯥꯝ ꯍꯥꯏꯗꯣꯛꯀꯅꯨ ꯑꯩꯉꯣꯟꯗ ꯇꯨꯃꯤꯟꯅ ꯍꯥꯏꯔꯛꯎ ꯁꯤꯅꯦꯕ ꯍꯥꯏꯔꯝꯕꯗꯨꯅꯤ ꯌꯥꯝ ꯐꯖꯅ ꯆꯦꯛꯁꯤꯟꯅ ꯁꯤꯟꯅꯔꯝꯕꯗꯨꯅꯦꯕ ꯁꯤꯟꯅꯔꯝꯃꯒ ꯃꯥꯁꯦ ꯂꯥꯛꯑꯒ ꯄꯩꯁꯥ ꯄꯤꯊꯣꯛꯑꯝꯃꯦ ꯁꯟꯁꯥ ꯀꯦꯖꯤ ꯑꯃꯒꯤ ꯁꯟꯁꯥꯁꯦ ꯍꯥꯠꯇ꯭ꯔꯤꯀꯣ ꯃꯥ ꯃꯇꯝꯗꯨꯗ ꯀꯨꯝꯃꯛꯑꯦ ꯃꯥ ꯂꯥꯛꯑꯦ ꯑꯗꯒꯤ ꯃꯥꯁꯦ ꯑꯃꯨꯛ ꯃꯤ ꯕꯥꯃꯣꯟꯅꯤꯅ ꯆꯥꯛ ꯊꯣꯡꯕ ꯑꯃꯨꯛ ꯆꯠꯂꯦ ꯆꯥꯛ ꯊꯣꯡꯕ ꯆꯠꯂꯨꯔꯒ ꯍꯜꯂꯛꯑꯒ ꯃꯥꯁꯦ ꯉꯥꯏꯍꯥꯛꯇꯪ ꯃꯥꯗꯤ ꯃꯌꯨꯝꯁꯤꯗ ꯉꯥꯏꯍꯥꯛ ꯄꯣꯊꯥꯖꯒꯦ ꯋꯥꯔꯨꯕꯅꯤꯅ ꯂꯩꯖꯕꯗꯨꯅꯤꯗ ꯂꯩꯖꯕ ꯀꯥꯟꯗꯨꯗꯩꯗ ꯉꯥꯏꯍꯥꯛ ꯂꯩꯔꯒꯗꯤ ꯑꯩ ꯉꯁꯥꯏ ꯑꯉꯝꯗ ꯑꯩꯅ ꯁꯟꯁꯥ ꯀꯦꯖꯤ ꯑꯃ ꯍꯥꯏꯔꯝꯕꯅꯤ ꯑꯩ ꯀꯥꯎꯔꯦ ꯑꯗꯨꯝꯗꯤ ꯂꯧꯔꯨꯒꯦ ꯁꯤꯅꯦꯕ ꯃꯥꯅ ꯂꯧꯔꯨꯒꯦꯅ ꯈꯜꯂꯤ ꯇꯥꯏꯃꯤꯡꯁꯤꯗꯩꯗ ꯃꯥꯒꯤ ꯑꯉꯝꯗꯨꯅ ꯀꯌꯥꯝ ꯅꯨꯡꯁꯤꯒꯦ ꯀꯥꯟꯗ ꯀꯃꯥꯏꯅ ꯇꯧꯒꯦꯗ ꯇꯥ ꯇꯣꯝꯕꯗꯣ ꯕꯥꯃꯣꯟ ꯇꯥ ꯇꯣꯝꯕꯗꯣ ꯁꯨꯡꯂꯥꯛ ꯂꯥꯛꯇ꯭ꯔꯦ ꯁꯤꯅꯦꯕ ꯑꯉꯝꯅꯤ ꯈꯜꯂꯤꯁꯤꯅ ꯑꯗꯩꯗ ꯃꯥꯅ ꯍꯥꯏꯔꯛꯑꯦ ꯀꯃꯥꯏꯅ ꯍꯥꯏꯔꯛꯀꯦꯗ ꯑꯣꯖꯥꯒꯤ ꯃꯥꯏꯉꯣꯟꯗꯣ ꯑꯃ ꯑꯣꯟ ꯇꯧꯕꯤꯌꯣꯅꯤ ꯁꯤꯅꯦ ꯑꯩꯈꯣꯏ ꯇ꯭ꯔꯥꯏꯕꯦꯜꯒꯤꯗꯤ ꯑꯩꯈꯣꯏꯒꯤ ꯄꯥꯁꯇꯔꯒꯤꯗ ꯅꯤꯡꯊꯧꯒꯤꯗ ꯂꯩꯕꯗꯣ ꯃꯥꯏꯞꯇꯣ ꯑꯣꯟ ꯇꯧꯕꯤꯌꯨ ꯁꯤꯅꯦ ꯀꯔꯤ ꯇꯧꯗꯣꯏꯅꯣ ꯑꯉꯝꯁꯤꯅꯦꯕ ꯑꯣꯟ ꯇꯧꯕꯤꯌꯣꯅꯦ ꯁꯨꯡꯍꯩ ꯍꯩꯕ ꯌꯥꯗꯕꯅꯤ ꯑꯣꯖꯥ ꯁꯤꯅꯦꯕ ꯃꯥꯅ ꯍꯥꯏꯁꯦ ꯁꯨꯡꯍꯩ ꯍꯩꯕ ꯌꯥꯗꯕꯅꯤ ꯑꯣꯖꯥ ꯑꯣꯟ ꯇꯧꯕꯤꯌꯣ ꯁꯤꯅꯦꯕ ꯑꯃꯗꯨꯅ ꯑꯣꯟꯁꯦ ꯇꯦꯛ ꯇꯧ ꯍꯜꯂꯣ ꯂꯥꯛ ꯃꯥꯏꯀ꯭ꯔꯣꯐꯣꯟꯁꯤꯗꯀꯣ ꯍꯜꯂꯣ 이호에게 막강원데 리바 오야 해스라 이호이 바몬게 따tomba 바몬 따tomba 이 라우저리바 이 사마 angam ngasay azong anta 따tomba ngona lakraga angam e lakraga sansaki ama tominna lona thamu hebado ina lona tominna thame nanango ju kanganda tominna thambado kana su kangande ta tomba nangna taradi tuminna lakraga angam e ngondigi lobala o ta tomba ai ai